ꯌꯨꯀ꯭ꯔꯦꯟꯒꯤ ꯏꯁꯇꯔꯟ ꯐ꯭ꯔꯟꯠ ꯑꯣꯏꯔꯤꯕ ꯀꯨꯄꯤꯌꯣꯡꯁ ꯑꯃꯁꯨꯡ ꯄꯣꯀ꯭ꯔꯣꯞꯁꯀꯤ ꯑꯣꯏꯕ ꯂꯥꯟꯐꯝ ꯑꯁꯤ ꯑꯗꯨꯛꯀꯤ ꯃꯇꯤꯛ ꯌꯥꯝꯅ ꯀꯟꯁꯤꯜꯂꯛꯂꯤ꯫ ꯌꯨꯀ꯭ꯔꯦꯟꯒꯤ ꯁ꯭ꯄꯦꯁꯦꯜ ꯐꯣꯔꯁ, ꯃꯈꯣꯏꯒꯤ ꯃꯥꯏꯀꯩꯗꯒꯤ ꯏꯂꯤꯠ ꯕ꯭ꯔꯤꯒꯦꯗ ꯍꯥꯏꯅ ꯈꯪꯅꯔꯤꯕ, ꯍꯧꯖꯤꯛ ꯄꯣꯀ꯭ꯔꯣꯞꯁ ꯍꯥꯏꯔꯤꯕ ꯃꯐꯝ ꯑꯁꯤꯗ ꯂꯥꯟꯊꯦꯡꯅꯔꯤꯕ ꯂꯥꯟꯃꯤꯁꯤꯡ ꯑꯁꯤꯕꯨ ꯔꯁꯤꯌꯟꯁꯤꯡꯒꯤ ꯃꯥꯏꯀꯩꯗꯒꯤ ꯍꯧꯖꯤꯛ ꯀꯣꯏꯁꯤꯟꯗꯨꯅ ꯊꯝꯂꯕ ꯃꯇꯨꯡꯗ ꯁꯔꯦꯟꯗꯔ ꯇꯧꯅꯕꯒꯤꯗꯃꯛꯇ ꯑꯀꯟꯕ ꯋꯥꯔꯅꯤꯡ ꯇꯧꯔꯛꯈ꯭ꯔꯦ꯫ ꯍꯧꯖꯤꯛ ꯏꯁꯇꯔꯟ ꯌꯨꯀ꯭ꯔꯦꯟꯒꯤ ꯑꯣꯏꯅ ꯂꯩꯔꯤꯕ ꯃꯐꯝ ꯑꯁꯤꯗ ꯔꯁꯤꯌꯟ ꯄ꯭ꯔꯁꯤꯗꯦꯟꯠ ꯚ꯭ꯂꯥꯗꯤꯃꯤꯔ ꯄꯨꯇꯤꯟꯒꯤ ꯃꯥꯏꯀꯩꯗꯒꯤ ꯏꯁꯇꯔꯟ ꯌꯨꯀ꯭ꯔꯦꯟ ꯑꯁꯤ ꯁꯤꯟꯅꯔꯛꯂꯣ, ꯑꯗꯨꯒ ꯁꯥꯎꯗꯔꯟ ꯊꯪꯕ ꯁꯔꯨꯛꯇ ꯂꯩꯔꯤꯕ ꯌꯨꯀ꯭ꯔꯦꯟꯒꯤ ꯔꯁꯤꯌꯥꯅ ꯂꯧꯁꯤꯟꯗꯨꯅ ꯂꯩꯕ ꯃꯐꯝ ꯑꯁꯤꯒ ꯑꯦꯛꯁꯆꯦꯟꯖ ꯇꯧꯅꯁꯤ ꯍꯥꯏꯕꯒꯤ ꯑꯣꯏꯕ ꯗꯤꯜ ꯑꯗꯨ ꯌꯥꯔꯛꯇꯕꯗꯒꯤ US president Donald ꯇ꯭ꯔꯝꯞꯅ ꯕꯨꯗꯥꯄꯦꯁꯀꯤ ꯑꯣꯏꯕ ꯃꯤꯐꯝ ꯑꯗꯨ ꯀꯦꯟꯁꯦꯜ ꯇꯧꯔꯛꯈ꯭ꯔꯕ ꯃꯇꯨꯡꯗ, ꯂꯥꯟ ꯑꯣꯏꯅ ꯁꯣꯛꯅꯗꯨꯅ ꯔꯁꯤꯌꯥꯒꯤ ꯃꯥꯏꯀꯩꯗꯒꯤ ꯏꯁꯇꯔꯟ ꯌꯨꯀ꯭ꯔꯦꯟ ꯑꯁꯤ ꯂꯧꯁꯤꯟꯅꯕꯒꯤꯗꯃꯛꯇ ꯌꯥꯝꯅ ꯀꯟꯕ ꯃꯑꯣꯡ ꯑꯃꯈꯛꯇ ꯂꯥꯟꯗꯥꯕ ꯍꯧꯔꯛꯈꯤꯕꯅꯤ꯫ ꯌꯨꯀ꯭ꯔꯦꯟ ꯍꯥꯏꯔꯤꯕ ꯀꯟꯇ꯭ꯔꯤ ꯑꯁꯤꯒꯤ ꯑꯗꯨꯛꯀꯤ ꯃꯇꯤꯛ ꯌꯥꯝꯅ ꯃꯔꯨ ꯑꯣꯏꯔꯤꯕ ꯏꯁꯇꯔꯟ ꯊꯪꯕ ꯁꯔꯨꯛꯇ ꯂꯩꯕ ꯗꯣꯟꯕꯥꯁ ꯍꯥꯏꯔꯤꯕ ꯃꯐꯝ ꯑꯁꯤ ꯀꯟꯇ꯭ꯔꯣꯜ ꯇꯧꯒꯦ ꯍꯥꯏꯕ ꯇꯥꯔꯒꯗꯤ, ꯄꯣꯀ꯭ꯔꯣꯞꯁ ꯍꯥꯏꯔꯤꯕ ꯃꯐꯝ ꯑꯁꯤ ꯀꯟꯇ꯭ꯔꯣꯜ ꯇꯧꯕ ꯑꯗꯨꯛꯀꯤ ꯃꯇꯤꯛ ꯌꯥꯝꯅ ꯃꯔꯨ ꯑꯣꯏꯕꯅ, ꯔꯁꯤꯌꯥꯒꯤ ꯃꯥꯏꯀꯩꯗꯒꯤ ꯑꯊꯠ ꯑꯈꯝ ꯂꯩꯇꯅ ꯍꯥꯏꯔꯤꯕ ꯃꯐꯝ ꯑꯁꯤꯗ ꯂꯥꯟꯃꯤꯁꯤꯡ ꯊꯥꯖꯤꯜꯂꯛꯇꯨꯅ ꯑꯀꯟꯕ ꯑꯦꯇꯦꯛꯁꯤꯡ ꯆꯠꯊꯔꯛꯄꯅꯤ꯫ ꯇꯦꯕꯜꯗ ꯐꯝꯗꯨꯅ ꯅꯦꯒꯣꯁꯤꯌꯦꯁꯟ ꯆꯠꯊꯅꯕꯒꯤꯗꯃꯛꯇ ꯍꯣꯠꯅꯔꯝꯕ ꯕꯨꯗꯥꯄꯦꯁꯀꯤ ꯑꯣꯏꯕ ꯃꯤꯐꯝ ꯑꯗꯨ ꯃꯥꯏ ꯄꯥꯛꯈꯤꯗ꯭ꯔꯕ ꯃꯇꯨꯡꯗ, ꯔꯁꯤꯌꯥꯅ ꯆꯠꯊꯔꯛꯄ ꯑꯦꯇꯦꯛ ꯑꯁꯤ ꯑꯗꯨꯛꯀꯤ ꯃꯇꯤꯛ ꯌꯥꯝꯅ ꯀꯟꯃꯟꯈꯤꯕꯅ, ꯑꯗꯨꯒ ꯍꯧꯖꯤꯛ ꯌꯨꯀ꯭ꯔꯦꯟ ꯍꯥꯏꯔꯤꯕ ꯀꯟꯇ꯭ꯔꯤ ꯑꯁꯤꯗ ꯑꯇꯣꯞꯄ ꯂꯩꯔꯤꯕ ꯌꯨꯔꯣꯞ ꯑꯃꯁꯨꯡ ꯅꯦꯇꯣꯒꯤ ꯑꯣꯏꯅ ꯂꯩꯔꯤꯕ ꯀꯟꯇ꯭ꯔꯤꯁꯤꯡꯒꯤ ꯑꯣꯏꯕ ꯃꯇꯦꯡ ꯑꯁꯤ ꯌꯥꯝꯅ ꯍꯟꯊꯔꯛꯄꯗꯒꯤ, ꯔꯁꯤꯌꯥꯅ ꯆꯠꯊꯔꯛꯂꯤꯕ ꯑꯦꯇꯦꯛ ꯑꯁꯤꯗ ꯀꯔꯤꯒꯨꯝꯕ ꯅꯦꯇꯣ, ꯌꯨꯔꯣꯞ ꯑꯃꯁꯨꯡ ꯃꯔꯨꯑꯣꯏꯅ USA ꯍꯥꯏꯔꯤꯕ ꯀꯟꯇ꯭ꯔꯤ ꯑꯁꯤꯒꯤ ꯃꯥꯏꯀꯩꯗꯒꯤ ꯑꯊꯨꯕ ꯃꯇꯝꯗ ꯈꯨꯠꯂꯥꯏꯁꯤꯡ ꯑꯁꯤ ꯃꯇꯤꯛ ꯆꯥꯅ ꯄꯤꯕꯤꯔꯛꯇꯕ ꯇꯥꯔꯒꯗꯤ, ꯔꯁꯤꯌꯥꯅ ꯆꯠꯊꯔꯛꯂꯤꯕ ꯑꯦꯇꯦꯛ ꯑꯁꯤ ꯍꯟꯗꯛꯇꯤ ꯌꯥꯝꯅ ꯀꯟꯁꯤꯜꯂꯛꯄꯅꯤꯅ ꯃꯇꯝ ꯀꯨꯏꯅ ꯂꯥꯟ ꯊꯦꯡꯅꯕ ꯉꯝꯂꯣꯏ ꯍꯥꯏꯗꯨꯅ ꯖꯦꯂꯦꯟꯁꯀꯤꯒꯤ ꯃꯥꯏꯀꯩꯗꯒꯤ ꯍꯟꯖꯤꯟ ꯍꯟꯖꯤꯟꯅ ꯌꯨꯔꯣꯞ ꯑꯃꯁꯨꯡ ꯅꯦꯇꯣꯒꯤ ꯂꯩꯔꯤꯕ ꯀꯟꯇ꯭ꯔꯤꯁꯤꯡ ꯑꯁꯤꯗ ꯃꯇꯦꯡ ꯇꯧꯕꯤꯌꯨ ꯍꯥꯏꯗꯨꯅ ꯃꯤꯌꯥꯝ ꯃꯥꯡꯗ ꯊꯣꯔꯛꯇꯨꯅ ꯐꯣꯡꯅ ꯍꯟꯖꯤꯟ ꯍꯟꯖꯤꯟ ꯐꯣꯡꯗꯣꯛꯈ꯭ꯔꯦ꯫ ꯏꯁꯇꯔꯟ ꯌꯨꯀ꯭ꯔꯦꯟꯒꯤ ꯄꯣꯀ꯭ꯔꯣꯞꯁ ꯍꯥꯏꯔꯤꯕ ꯃꯐꯝ ꯑꯁꯤꯗ ꯔꯁꯤꯌꯥꯒꯤ ꯃꯥꯏꯀꯩꯗꯒꯤ ꯃꯈꯣꯏꯅ ꯂꯧꯁꯤꯟꯕ ꯉꯝꯂꯒꯅꯤ, ꯑꯌꯥꯝꯕ ꯁꯔꯨꯛ ꯃꯈꯣꯏꯅ ꯗꯣꯃꯤꯅꯦꯠ ꯇꯧꯔꯦ, ꯌꯨꯀ꯭ꯔꯦꯟꯒꯤ ꯑꯣꯏꯕ ꯂꯥꯟꯃꯤꯁꯤꯡ ꯑꯁꯤ ꯁꯔꯦꯟꯗꯔ ꯇꯧꯒꯗꯧꯔꯦ ꯍꯥꯏꯕ ꯋꯥꯐꯝ ꯑꯗꯨ ꯍꯦꯛ ꯐꯣꯡꯗꯣꯛꯈꯤꯕꯒ, ꯌꯨꯀ꯭ꯔꯦꯟꯒꯤ ꯃꯥꯏꯀꯩꯗꯒꯤꯁꯨ ꯄꯣꯀ꯭ꯔꯣꯞꯁꯀꯤ ꯑꯣꯏꯅ ꯂꯩꯔꯤꯕ ꯃꯐꯝ ꯑꯁꯤ ꯀꯟꯍꯧꯅꯕꯒꯤꯗꯃꯛꯇ ꯌꯨꯀ꯭ꯔꯦꯟꯒꯤ ꯑꯣꯏꯅ ꯂꯩꯔꯤꯕ ꯃꯈꯣꯏꯒꯤ ꯁ꯭ꯄꯦꯁꯦꯜ ꯐꯣꯔꯁ ꯑꯣꯏꯔꯤꯕ ꯏꯂꯤꯠ ꯕ꯭ꯔꯤꯒꯦꯗ ꯍꯥꯏꯔꯤꯕ ꯀꯥꯡꯕꯨ ꯑꯁꯤ ꯊꯥꯖꯤꯟꯕꯒ ꯂꯣꯏꯅꯅ ꯑꯗꯨꯛꯀꯤ ꯃꯇꯤꯛ ꯌꯥꯝꯂꯕ ꯈꯨꯠꯁꯨ ꯈꯨꯠꯂꯥꯏꯁꯤꯡ ꯄꯤꯁꯤꯟꯕꯗꯒꯤ ꯍꯥꯏꯔꯤꯕ ꯂꯥꯟꯐꯝ ꯑꯁꯤꯗ ꯉꯁꯤ ꯐꯥꯎꯕ ꯔꯁꯤꯌꯥꯅ ꯂꯧꯁꯤꯟꯕ ꯉꯝꯗꯅ ꯂꯥꯛꯂꯤꯕꯅꯤ꯫ ꯍꯧꯖꯤꯛ ꯁꯣꯛꯅꯔꯤꯕ ꯂꯥꯟꯐꯝ ꯑꯁꯤꯗ ꯏꯁꯇꯔꯟ ꯌꯨꯀ꯭ꯔꯦꯟꯗ ꯌꯨꯀ꯭ꯔꯦꯟꯒꯤ ꯑꯣꯏꯕ ꯉꯝꯈꯩ ꯉꯥꯛꯊꯣꯛꯅꯕꯒꯤꯗꯃꯛꯇ ꯂꯩꯔꯤꯕ ꯌꯨꯀ꯭ꯔꯦꯟꯒꯤ ꯑꯣꯏꯅ ꯂꯩꯔꯤꯕ ꯏꯂꯤꯠ ꯕ꯭ꯔꯤꯒꯦꯗꯀꯤ ꯑꯣꯏꯕ ꯂꯥꯟꯃꯤꯁꯤꯡ ꯑꯁꯤꯕꯨ ꯊꯧꯅꯥ ꯍꯥꯞꯅꯕꯒꯤꯗꯃꯛꯇꯅꯤ ꯍꯥꯏꯗꯨꯅ ꯌꯨꯀ꯭ꯔꯦꯟꯒꯤ ꯂꯨꯆꯤꯡꯕ ꯖꯦꯂꯦꯟꯁꯀꯤꯒꯤ ꯃꯥꯏꯀꯩꯗꯒꯤ ꯑꯟꯗꯔꯒ꯭ꯔꯥꯎꯟ ꯕꯪꯀꯔ ꯑꯃꯗ ꯆꯠꯇꯨꯅ ꯃꯈꯣꯏꯕꯨ ꯎꯅꯈꯤꯕꯒꯤ ꯑꯣꯏꯕ ꯚꯤꯗꯤꯑꯣ ꯑꯃ ꯍꯧꯖꯤꯛ ꯑꯁꯤ ꯁꯣꯁꯤꯌꯦꯜ ꯃꯤꯗꯤꯌꯥꯗ ꯀꯟꯅ ꯆꯥꯏꯊꯣꯔꯛꯂꯤ꯫ ꯃꯤꯗꯤꯌꯥ ꯍꯥꯎꯁ ꯀꯌꯥ ꯑꯃꯒꯤ ꯃꯥꯏꯀꯩꯗꯒꯤ ꯂꯦꯞꯄ ꯂꯩꯇꯅ ꯀꯣꯚꯔ ꯇꯧꯅꯔꯛꯂꯤ꯫ ꯑꯗꯨꯕꯨ ꯔꯁꯤꯌꯥꯒꯤ ꯁꯥꯏꯠꯇꯒꯤꯗꯤ ꯍꯟꯗꯛ ꯔꯁꯤꯌꯥꯒꯤ ꯑꯣꯏꯕ ꯑꯅꯧꯕ ꯈꯨꯠꯁꯨ ꯈꯨꯠꯂꯥꯏ ꯈꯔ ꯄꯨꯊꯣꯛꯇꯨꯅ ꯗ꯭ꯔꯣꯟꯒꯤ ꯑꯣꯏꯕ ꯑꯦꯇꯦꯛ ꯈꯔ ꯀꯟꯅ ꯆꯠꯊꯕ ꯑꯗꯨꯗ ꯌꯨꯀ꯭ꯔꯦꯟꯒꯤ ꯂꯨꯆꯤꯡꯕ ꯖꯦꯂꯦꯟꯁꯀꯤ ꯑꯁꯤ ꯀꯤꯕꯗꯒꯤ ꯑꯟꯗꯔꯒ꯭ꯔꯥꯎꯟ ꯇꯅꯦꯜꯗ ꯂꯣꯠꯂꯦ ꯍꯥꯏꯕꯒꯤ ꯑꯣꯏꯕ ꯋꯥꯐꯝꯁꯨ ꯑꯗꯨꯃꯛ ꯐꯣꯡꯗꯣꯛꯂꯤ꯫ ꯃꯁꯤꯒꯤ ꯃꯈꯥ ꯇꯥꯔꯛꯄꯁꯤꯅ ꯍꯧꯖꯤꯛ ꯑꯁꯤ ꯏꯁꯇꯔꯟ ꯊꯪꯕ ꯁꯔꯨꯛꯇ ꯂꯩꯔꯤꯕ ꯗꯣꯟꯕꯥꯁꯀꯤ ꯔꯤꯖꯟ ꯑꯁꯤꯗ ꯊꯦꯡꯅꯔꯤꯕ ꯂꯥꯟꯐꯝ ꯑꯁꯤ ꯌꯥꯝꯅ ꯀꯥ ꯍꯦꯟꯅ ꯀꯟꯁꯤꯜꯂꯛꯇꯨꯅ, ꯄꯣꯀ꯭ꯔꯣꯞꯁ ꯍꯥꯏꯔꯤꯕ ꯃꯐꯝ ꯑꯁꯤꯗ ꯔꯁꯤꯌꯥꯟ ꯂꯥꯟꯃꯤꯁꯤꯡꯒꯤ ꯃꯥꯏꯀꯩꯗꯒꯤ ꯇꯞꯅ ꯇꯞꯅ ꯑꯗꯨꯃꯛ ꯆꯪꯁꯤꯜꯂꯛꯇꯨꯅ, ꯑꯌꯥꯝꯕ ꯁꯔꯨꯛ ꯑꯁꯤ ꯀꯣꯚꯔ ꯇꯧꯁꯤꯟꯗꯨꯅ, ꯍꯧꯖꯤꯛ ꯌꯨꯀ꯭ꯔꯦꯟꯒꯤ ꯑꯣꯏꯅ ꯅꯧꯅ ꯆꯪꯈꯤꯕ ꯏꯂꯤꯠ ꯕ꯭ꯔꯤꯒꯦꯗꯀꯤ ꯑꯣꯏꯕ ꯂꯥꯟꯃꯤꯁꯤꯡ ꯑꯁꯤ ꯀꯣꯏꯁꯤꯟꯗꯨꯅ ꯊꯝꯈ꯭ꯔꯦ꯫ ꯔꯁꯤꯌꯥꯒꯤ ꯃꯥꯏꯀꯩꯗꯒꯤ ꯆꯪꯁꯤꯜꯂꯛꯂꯤꯕ ꯔꯁꯤꯌꯥꯟ ꯂꯥꯟꯃꯤ ꯀꯃꯥꯟꯗꯔꯒꯤ ꯃꯥꯏꯀꯩꯗꯒꯤ ꯄꯤꯔꯛꯂꯤꯕ ꯋꯥꯔꯅꯤꯡ ꯑꯁꯤ ꯄꯣꯀ꯭ꯔꯣꯞꯁ ꯑꯃꯁꯨꯡ ꯀꯨꯄꯤꯌꯣꯟꯁ ꯍꯥꯏꯔꯤꯕ ꯃꯐꯝ ꯑꯁꯤꯗ ꯃꯈꯣꯏꯅ ꯀꯣꯏꯁꯤꯟꯗꯨꯅ ꯊꯝꯂꯤꯕ ꯌꯨꯀ꯭ꯔꯦꯟꯒꯤ ꯑꯣꯏꯅ ꯂꯩꯔꯤꯕ ꯂꯥꯟꯃꯤꯁꯤꯡ ꯑꯁꯤ ꯁꯔꯦꯟꯗꯔ ꯇꯧꯔꯣ, ꯑꯗꯨꯒ ꯍꯥꯏꯔꯤꯕ ꯃꯐꯝꯁꯤꯡ ꯑꯁꯤ ꯄꯤꯊꯣꯛꯂꯣ, ꯃꯗꯨ ꯅꯠꯇꯕ ꯇꯥꯔꯒꯅ ꯍꯥꯏꯔꯤꯕ ꯃꯐꯝ ꯑꯁꯤꯗ ꯅꯈꯣꯏꯒꯤ ꯑꯣꯏꯕ ꯊꯋꯥꯏ ꯑꯁꯤ ꯂꯣꯏꯁꯤꯟꯗꯨꯅ ꯎꯐꯨꯟ ꯇꯥꯅ ꯃꯥꯡꯍꯟꯒꯅꯤ ꯍꯥꯏꯕꯒꯤ ꯑꯣꯏꯕ ꯑꯣꯞꯁꯟ ꯑꯅꯤ ꯑꯁꯤ ꯄꯤꯔꯤ꯫ ꯍꯧꯖꯤꯛ ꯁꯣꯛꯅꯔꯛꯂꯤꯕ ꯏꯁꯇꯔꯟ ꯌꯨꯀ꯭ꯔꯦꯟꯒꯤ ꯑꯣꯏꯕ ꯂꯥꯟꯐꯝ ꯑꯁꯤꯗ ꯔꯁꯤꯌꯥꯒꯤ ꯃꯥꯏꯀꯩꯗꯒꯤ ꯆꯠꯊꯔꯛꯂꯤꯕ ꯂꯥꯂꯣꯡ ꯑꯁꯤ ꯃꯃꯥꯡꯒ ꯌꯥꯝꯅ ꯃꯥꯟꯅꯗꯕ ꯃꯑꯣꯡ ꯑꯃꯈꯛꯇ, ꯌꯥꯝꯅ ꯑꯦꯒ꯭ꯔꯦꯁꯤꯚ ꯑꯣꯏꯕ ꯅꯦꯆꯔ ꯑꯃꯈꯛ ꯎꯔꯤ꯫ ꯃꯔꯝ ꯑꯗꯨꯅ ꯃꯁꯤꯒꯤ ꯑꯣꯏꯅ ꯂꯩꯔꯤꯕ ꯐꯤꯕꯝ ꯑꯁꯤꯗ ꯍꯟꯗꯣꯛꯄꯒꯤ ꯃꯃꯤꯗꯤ ꯊꯣꯏꯗꯣꯛꯅ ꯂꯩꯇꯦ꯫ ꯃꯃꯥꯡꯗ ꯕꯛꯃꯨꯠ ꯍꯥꯏꯔꯤꯕ ꯃꯐꯝ ꯑꯁꯤ ꯔꯁꯤꯌꯥꯅ ꯂꯧꯁꯤꯟꯈ꯭ꯔꯕ ꯃꯇꯨꯡꯗ ꯍꯟꯗꯛꯀꯤ ꯑꯣꯏꯅ ꯂꯥꯛꯂꯤꯕ ꯄꯣꯀ꯭ꯔꯣꯞꯁꯀꯤ ꯑꯣꯏꯕ ꯂꯥꯟꯐꯝ ꯑꯁꯤꯅꯤ ꯑꯗꯨꯛꯀꯤ ꯃꯇꯤꯛ ꯌꯥꯝꯅ ꯀꯟꯕ ꯑꯃꯁꯨꯡ ꯔꯁꯤꯌꯥꯒꯤ ꯃꯥꯏꯀꯩꯗꯒꯤ ꯇꯧꯔꯛꯂꯤꯕ ꯋꯥꯔꯅꯤꯡ ꯑꯁꯤ ꯑꯗꯨꯛꯀꯤ ꯃꯇꯤꯛ ꯌꯥꯝꯅ ꯇꯝꯊꯤꯕ ꯐꯤꯕꯝ ꯑꯃꯗ ꯂꯥꯛꯂꯤꯕꯁꯤ꯫ ꯍꯧꯖꯤꯛ ꯁꯣꯛꯅꯔꯤꯕ ꯏꯁꯇꯔꯟ ꯌꯨꯀ꯭ꯔꯦꯟꯒꯤ ꯑꯣꯏꯕ ꯄꯣꯀ꯭ꯔꯣꯞꯁꯀꯤ ꯑꯣꯏꯕ ꯂꯥꯟꯐꯝ ꯑꯁꯤꯗ ꯌꯨꯀ꯭ꯔꯦꯟ ꯍꯥꯏꯔꯤꯕ ꯀꯟꯇ꯭ꯔꯤ ꯑꯁꯤ ꯇꯞꯅ ꯇꯞꯅ ꯃꯥꯏꯊꯤꯔꯛꯂꯤ, ꯔꯁꯤꯌꯥꯅ ꯌꯥꯝꯅ ꯍꯦꯟꯖꯤꯜꯂꯛꯂꯦ ꯍꯥꯏꯕ ꯋꯥꯐꯝ ꯑꯁꯤ ꯇꯁꯦꯡ ꯇꯁꯦꯡꯅ ꯂꯥꯟꯐꯝ ꯑꯁꯤ ꯊꯦꯡꯅꯔꯤꯕ ꯌꯨꯀ꯭ꯔꯦꯅꯤꯌꯟ ꯁ꯭ꯄꯦꯁꯦꯜ ꯐꯣꯔꯁꯀꯤ ꯃꯥꯏꯀꯩꯗꯒꯤ ꯀꯦꯃꯦꯔꯥ ꯃꯃꯥꯡꯗ ꯚꯤꯗꯤꯑꯣ ꯁꯦꯝꯗꯨꯅ ꯐꯣꯡꯗꯣꯔꯛꯂꯤ꯫ ꯃꯈꯣꯏꯅ ꯐꯣꯡꯗꯣꯛꯄꯒꯤ ꯃꯇꯨꯡ ꯏꯟꯅ ꯍꯧꯖꯤꯛ ꯌꯨꯀ꯭ꯔꯦꯟꯒꯤ ꯑꯣꯏꯅ ꯂꯩꯔꯤꯕ ꯄꯣꯀ꯭ꯔꯣꯞꯁꯇ ꯂꯩꯔꯤꯕ ꯂꯥꯟꯃꯤꯁꯤꯡ ꯑꯁꯤ ꯀꯤꯅꯤꯡꯉꯥꯏ ꯑꯣꯏꯕ ꯐꯤꯕꯝ ꯑꯃꯗꯗꯤ ꯌꯧꯁꯤꯜꯂꯛꯂꯤ, ꯑꯗꯨꯕꯨ ꯀꯥ ꯍꯦꯟꯅ ꯈꯨꯗꯣꯡꯊꯤꯅꯤꯡꯉꯥꯏꯒꯤ ꯑꯣꯏꯕ ꯐꯤꯕꯝ ꯑꯗꯨꯃꯛꯇꯤ ꯌꯧꯁꯤꯜꯂꯛꯇ꯭ꯔꯤ꯫ ꯇꯧꯕꯇꯕꯨ ꯂꯥꯛꯀꯗꯧꯔꯤꯕ ꯃꯇꯝ ꯑꯁꯤꯗ ꯄꯣꯀ꯭ꯔꯣꯞꯁꯀꯤ ꯑꯣꯏꯅ ꯂꯩꯔꯤꯕ ꯃꯐꯝ ꯑꯁꯤꯗ ꯂꯩꯔꯤꯕ ꯂꯥꯟꯃꯤꯁꯤꯡ ꯑꯁꯤꯒꯤꯗꯃꯛꯇ ꯕꯦꯛꯑꯞ ꯑꯣꯏꯅ ꯑꯍꯦꯟꯕ ꯂꯥꯟꯃꯤ ꯑꯗꯨꯒ ꯃꯇꯤꯛ ꯆꯥꯕ ꯈꯨꯠꯁꯨ ꯈꯨꯠꯂꯥꯏꯁꯤꯡ ꯄꯤꯁꯤꯜꯂꯛꯇꯕ ꯇꯥꯔꯒꯗꯤ ꯇꯝꯊꯤꯅꯤꯡꯉꯥꯏ ꯑꯣꯏꯕ, ꯀꯤꯅꯤꯡꯉꯥꯏꯒꯤ ꯑꯣꯏꯕ ꯐꯤꯕꯝ ꯑꯗꯨ ꯑꯊꯨꯕ ꯃꯇꯝꯗ ꯁꯨꯡꯁꯣꯏ ꯁꯣꯏꯗꯅ ꯂꯥꯛꯂꯒꯅꯤ ꯍꯥꯏꯕꯒꯤ ꯑꯣꯏꯕ ꯑꯀꯤꯕ ꯑꯗꯨ ꯐꯣꯡꯗꯣꯛꯂꯤ꯫ ꯂꯥꯟꯃꯤꯁꯤꯡ ꯑꯁꯤꯒꯤ ꯃꯥꯏꯀꯩꯗꯒꯤ ꯍꯧꯖꯤꯛ ꯄꯣꯀ꯭ꯔꯣꯞꯁ ꯍꯥꯏꯔꯤꯕ ꯃꯐꯝ ꯑꯁꯤꯗ ꯔꯁꯤꯌꯥꯟ ꯂꯥꯟꯃꯤꯁꯤꯡꯒꯤ ꯃꯥꯏꯀꯩꯗꯒꯤ ꯃꯣꯔꯇꯥꯔꯅꯆꯤꯡꯕ ꯃꯈꯜ ꯃꯈꯥ ꯀꯌꯥꯒꯤ ꯑꯣꯏꯕ ꯑꯦꯗꯚꯥꯟꯁ ꯑꯣꯏꯔꯕ ꯑꯥꯔꯇꯤꯂꯔꯤꯁꯤꯡ ꯁꯤꯖꯤꯟꯅꯗꯨꯅ ꯑꯦꯇꯦꯛ ꯆꯠꯊꯗꯨꯅ ꯇꯞꯅ ꯇꯞꯅ ꯆꯪꯁꯤꯜꯂꯛꯂꯤ ꯍꯥꯏꯕꯒꯤ ꯑꯣꯏꯕ ꯋꯥꯐꯝ ꯑꯁꯤ ꯆꯞ ꯆꯥꯅ ꯀꯟꯐꯔꯝ ꯇꯧꯔꯛꯄꯒ ꯂꯣꯏꯅꯅ ꯍꯥꯏꯔꯤꯕ ꯂꯥꯟꯃꯤꯁꯤꯡ ꯑꯁꯤ ꯇꯛꯊꯣꯛꯈꯤꯅꯕꯒꯤꯗꯃꯛꯇ ꯑꯍꯦꯟꯕ ꯈꯨꯠꯂꯥꯏ ꯑꯃꯁꯨꯡ ꯂꯥꯟꯃꯤꯁꯤꯡ ꯃꯊꯧ ꯇꯥꯏ ꯍꯥꯏꯕꯁꯤ ꯆꯞ ꯆꯥꯅ ꯐꯣꯡꯗꯣꯛꯂꯤ꯫ ꯃꯊꯪꯁꯤꯅ ꯍꯧꯖꯤꯛ ꯄꯣꯀ꯭ꯔꯣꯞꯁꯇ ꯂꯩꯔꯤꯕ ꯌꯨꯀ꯭ꯔꯦꯅꯤꯌꯟ ꯂꯥꯟꯃꯤꯁꯤꯡꯒꯤ ꯃꯥꯏꯀꯩꯗꯒꯤ ꯐꯣꯡꯗꯣꯛꯄ ꯑꯀꯤꯕ ꯋꯥꯐꯝ ꯑꯃꯒ ꯍꯥꯏꯕ ꯇꯥꯔꯒꯗꯤ, ꯍꯧꯖꯤꯛ ꯌꯨꯔꯣꯞ ꯍꯥꯏꯔꯤꯕ ꯀꯣꯟꯇꯤꯅꯦꯟ ꯑꯁꯤꯒꯤ ꯑꯣꯏꯅ ꯋꯤꯟꯇꯔ ꯑꯁꯤ ꯂꯥꯛꯄ ꯍꯧꯔꯦ꯫ ꯃꯔꯝ ꯑꯗꯨꯅ ꯃꯈꯣꯏꯒꯤ ꯑꯣꯏꯅ ꯂꯩꯔꯤꯕ ꯏꯪꯊꯝꯊꯥ ꯑꯁꯤ ꯑꯩꯈꯣꯏ ꯁ꯭ꯋꯥꯏꯒ ꯌꯥꯝꯅ ꯃꯥꯟꯅꯗꯕ, ꯌꯥꯝꯅ ꯇꯝꯊꯤꯕ ꯏꯪꯊꯝꯊꯥ ꯑꯃ ꯑꯣꯏꯔꯤꯕꯅꯤ꯫ ꯃꯁꯤꯒꯨꯝꯂꯕ ꯃꯇꯝ ꯑꯁꯤꯗ ꯃꯄꯥꯟꯗ ꯊꯣꯛꯇꯨꯅ ꯒ꯭ꯔꯥꯎꯟꯗ ꯂꯥꯟꯃꯤꯁꯤꯡꯒꯤ ꯑꯣꯏꯕ ꯀꯣꯝꯕꯦꯠꯀꯤ ꯑꯣꯏꯕ ꯂꯥꯟꯐꯝ ꯑꯁꯤ ꯍꯧꯔꯛꯄ ꯇꯥꯔꯒꯗꯤ ꯑꯗꯨꯛꯀꯤ ꯃꯇꯤꯛ ꯌꯥꯝꯅ ꯇꯝꯊꯤꯅꯤꯡꯉꯥꯏ ꯑꯣꯏꯕ, ꯑꯗꯨꯛꯀꯤ ꯃꯇꯤꯛ ꯌꯥꯝꯅ ꯑꯋꯥꯕ ꯑꯃ ꯁꯨꯡꯁꯣꯏ ꯁꯣꯏꯗꯅ ꯊꯦꯡꯅꯒꯅꯤ ꯍꯥꯏꯕ ꯋꯥꯐꯝ ꯑꯁꯤꯁꯨ ꯐꯣꯡꯗꯣꯛꯂꯤ꯫ ꯚꯤꯗꯤꯑꯣ ꯊꯥꯗꯣꯔꯛꯂꯤꯕ ꯌꯨꯀ꯭ꯔꯦꯟꯒꯤ ꯑꯣꯏꯅ ꯂꯩꯔꯤꯕ ꯂꯥꯟꯃꯤꯁꯤꯡ ꯑꯗꯨꯒꯤ ꯃꯥꯏꯀꯩꯗꯒꯤ ꯐꯣꯡꯗꯣꯛꯄꯒꯤ ꯃꯇꯨꯡ ꯏꯟꯅ, ꯍꯥꯏꯔꯤꯕ ꯃꯐꯝ ꯑꯗꯨꯗ ꯃꯈꯣꯏ ꯃꯉꯥ ꯊꯋꯥꯏ ꯍꯤꯡꯅꯕꯒꯤꯗꯃꯛꯇ ꯆꯦꯜꯂꯛꯄꯅꯤ꯫ ꯇꯧꯕꯇꯕꯨ ꯃꯈꯣꯏ ꯃꯉꯥꯒꯤ ꯃꯅꯨꯡꯗ ꯑꯃꯈꯛ ꯊꯋꯥꯏ ꯍꯤꯡꯕ ꯉꯝꯗꯨꯅ ꯂꯦꯝꯍꯧꯔꯤꯕꯁꯤꯡ ꯑꯁꯤꯗꯤ ꯔꯁꯤꯌꯥꯒꯤ ꯑꯦꯇꯦꯛꯇ ꯂꯣꯏꯅꯃꯛ ꯊꯋꯥꯏ ꯃꯥꯡꯍꯧꯔꯦ ꯍꯥꯏꯕꯒꯤ ꯑꯣꯏꯕ ꯋꯥꯐꯝꯁꯨ ꯑꯗꯨꯃꯛ ꯐꯣꯡꯗꯣꯛꯂꯤ꯫ ꯍꯧꯖꯤꯛ ꯅꯧꯅ ꯂꯥꯛꯂꯤꯕ ꯗꯤꯕꯂꯞꯃꯦꯟꯠꯁꯤꯡ ꯑꯁꯤ ꯌꯦꯡꯂꯨꯔꯕ ꯃꯇꯨꯡꯗ, ꯌꯨꯀ꯭ꯔꯦꯟꯒꯤ ꯏꯁꯇꯔꯟ ꯊꯪꯕ ꯁꯔꯨꯛꯇ ꯂꯩꯔꯤꯕ ꯄꯣꯀ꯭ꯔꯣꯚꯁ ꯍꯥꯏꯔꯤꯕ ꯃꯐꯝ ꯑꯁꯤꯗ ꯔꯁꯤꯌꯥꯒꯤ ꯃꯥꯏꯀꯩꯗꯒꯤ ꯅꯣꯡꯃ ꯅꯣꯡꯃꯒꯤ ꯍꯦꯟꯖꯤꯜꯂꯛꯂꯤ, ꯁꯔꯦꯟꯗꯔ ꯇꯧꯔꯣ ꯍꯥꯏꯗꯨꯅ ꯑꯀꯟꯕ ꯃꯑꯣꯡꯗ ꯂꯥꯟ ꯑꯁꯤ ꯆꯠꯊꯔꯛꯂꯤ꯫ ꯃꯁꯤꯗ ꯊꯣꯔꯛꯂꯤꯕ ꯋꯥꯍꯪ ꯑꯁꯤ ꯑꯗꯨꯛꯀꯤ ꯃꯇꯤꯛ ꯌꯥꯝꯅ ꯃꯔꯨ ꯑꯣꯏꯔꯕ ꯃꯐꯝ ꯑꯁꯤꯒꯤꯗꯃꯛꯇ ꯌꯨꯀ꯭ꯔꯦꯟꯒꯤꯗꯃꯛꯇ ꯑꯍꯦꯟꯕ ꯂꯥꯟꯃꯤꯁꯤꯡ ꯊꯥꯖꯤꯜꯂꯛꯈꯤꯒꯗ꯭ꯔꯥ, ꯅꯠꯇ꯭ꯔꯒꯅ ꯂꯥꯟꯃꯤꯁꯤꯡ ꯊꯥꯖꯤꯜꯂꯛꯅꯕ ꯇꯁꯦꯡ ꯇꯁꯦꯡꯅ ꯂꯩꯔꯤꯕ꯭ꯔꯥ? ꯖꯦꯂꯦꯟꯁꯀꯤꯒꯤ ꯃꯥꯏꯀꯩꯗꯒꯤ ꯅꯤꯈꯤꯕ ꯃꯇꯦꯡ, ꯌꯨꯔꯣꯞ ꯑꯃꯁꯨꯡ ꯅꯦꯇꯣꯒꯤ ꯑꯣꯏꯅ ꯂꯩꯔꯤꯕ ꯀꯟꯇ꯭ꯔꯤꯁꯤꯡ ꯑꯁꯤꯅ ꯌꯨꯀ꯭ꯔꯦꯟꯒꯤ ꯃꯊꯧ ꯇꯥꯔꯤꯕ ꯈꯨꯠꯂꯥꯏꯁꯤꯡ ꯑꯁꯤ ꯄꯤꯕꯤꯒꯗ꯭ꯔꯥ ꯍꯥꯏꯕꯒꯤ ꯑꯣꯏꯕ ꯋꯥꯍꯪ ꯑꯁꯤꯅꯤ꯫ ꯀꯔꯤꯒꯨꯝꯕ ꯍꯥꯏꯔꯤꯕ ꯑꯅꯤ ꯑꯁꯤ ꯐꯪꯕ ꯇꯥꯔꯒꯗꯤ, ꯌꯨꯀ꯭ꯔꯦꯟꯒꯤ ꯃꯥꯏꯀꯩꯗꯒꯤ ꯄꯣꯀ꯭ꯔꯣꯚꯁ ꯍꯥꯏꯔꯤꯕ ꯃꯐꯝ ꯑꯁꯤ ꯃꯇꯝ ꯈꯔꯗꯤ ꯑꯗꯨꯃꯛ ꯗꯤꯐꯦꯟ ꯇꯧꯕ ꯉꯝꯈꯤꯕꯒꯤ ꯑꯣꯏꯕ ꯐꯤꯕꯝ ꯑꯗꯨꯗ ꯁꯨꯡꯁꯣꯏ ꯁꯣꯏꯗꯅ ꯂꯥꯛꯀꯅꯤ꯫ ꯅꯥꯀꯜ ꯑꯃꯔꯣꯝꯗꯅ ꯍꯧꯖꯤꯛ ꯁꯣꯛꯅꯔꯤꯕ ꯔꯁꯤꯌꯥ ꯑꯃꯁꯨꯡ ꯌꯨꯀ꯭ꯔꯦꯟꯒꯤ ꯑꯣꯏꯅ ꯂꯩꯔꯤꯕ ꯂꯥꯟꯐꯝ ꯑꯁꯤꯗ ꯔꯁꯤꯌꯥ USꯀꯤ ꯑꯣꯏꯅ ꯂꯥꯛꯂꯤꯕ ꯇꯦꯟꯁꯟ ꯑꯁꯤ ꯌꯦꯡꯗꯨꯅ US president Donald ꯇ꯭ꯔꯝꯞꯀꯤ ꯃꯥꯏꯀꯩꯗꯒꯤ ꯃꯇꯝ ꯀꯨꯏꯅ ꯂꯦꯞꯂꯨꯔꯕ ꯅ꯭ꯌꯨꯀ꯭ꯂꯤꯌꯔꯒꯤ ꯑꯣꯏꯕ ꯇꯦꯁꯇꯤꯡ ꯑꯁꯤ USA ꯍꯥꯏꯔꯤꯕ ꯀꯟꯇ꯭ꯔꯤ ꯑꯁꯤꯅ ꯃꯈꯥ ꯁꯝꯊꯔꯒꯅꯤ ꯍꯥꯏꯕ ꯋꯥꯐꯝ ꯑꯗꯨ ꯐꯣꯡꯗꯣꯛꯈ꯭ꯔꯕ ꯃꯇꯨꯡꯗ, ꯏꯍꯥꯟ ꯍꯥꯟꯕ ꯌꯥꯝꯅ ꯆꯥꯎꯕ USAꯒꯤ ꯑꯣꯏꯕ ꯈꯨꯠꯂꯥꯏꯒꯤ ꯆꯥꯡꯌꯦꯡ ꯑꯃꯈꯛꯇ ꯃꯤꯅꯠꯃꯦꯟ 3 ꯍꯥꯏꯕ ꯗꯨꯝꯁꯗꯦ ꯍꯥꯏꯅꯁꯨ ꯈꯪꯅꯔꯤꯕ USAꯒꯤ ꯑꯣꯏꯕ ꯏꯟꯇꯔꯀꯣꯟꯇꯤꯅꯦꯟꯇꯦꯜ ꯕꯦꯂꯤꯁꯇꯤꯛ ꯃꯤꯁꯥꯏꯜ ꯑꯃ ꯌꯥꯝꯅ ꯆꯥꯎꯅ ꯃꯥꯏ ꯄꯥꯛꯅ ꯆꯥꯡꯌꯦꯡ ꯇꯧꯈ꯭ꯔꯦ꯫ ꯍꯥꯏꯔꯤꯕ ꯃꯤꯁꯥꯏꯜ ꯑꯁꯤ ꯍꯧꯈꯤꯕ ꯅꯕꯦꯝꯕꯔ ꯇꯥꯡ 5ꯒꯤ ꯑꯣꯏꯕ ꯅꯨꯃꯤꯠ ꯑꯁꯤꯗ USAꯒꯤ ꯀꯦꯂꯤꯐꯣꯔꯅꯤꯌꯥ ꯍꯥꯏꯔꯤꯕ ꯁ꯭ꯇꯦꯠ ꯑꯁꯤꯗ ꯂꯩꯔꯤꯕ ꯚꯦꯟꯗꯦꯟꯕꯔꯒ ꯁ꯭ꯄꯦꯁ ꯐꯣꯔꯁ ꯕꯦꯁ ꯍꯥꯏꯔꯤꯕ ꯃꯐꯝ ꯑꯁꯤꯗꯒꯤ ꯀꯥꯞꯇꯨꯅ ꯀꯤꯂꯣꯃꯤꯇꯔ 6,700 ꯂꯣꯝ ꯄꯥꯏꯔꯕ ꯃꯇꯨꯡꯗ ꯄꯦꯁꯤꯐꯤꯛ ꯑꯣꯁꯟꯗ ꯂꯩꯔꯤꯕ Ronald Reagan Ballistic Missile Test Site ꯍꯥꯏꯅ ꯈꯪꯅꯔꯤꯕ ꯃꯥꯔꯁꯜ ꯑꯥꯏꯂꯦꯟꯒꯤ ꯃꯅꯥꯛꯇ ꯂꯩꯔꯤꯕ ꯃꯐꯝ ꯑꯁꯤꯗ ꯄꯣꯈꯥꯏꯍꯟꯈꯤꯕꯅꯤ꯫ ꯄꯥꯡꯊꯣꯛꯈ꯭ꯔꯤꯕ ꯆꯥꯡꯌꯦꯡ ꯑꯁꯤ ꯍꯧꯖꯤꯛ USA ꯍꯥꯏꯔꯤꯕ ꯀꯟꯇ꯭ꯔꯤ ꯑꯁꯤꯒꯤ ꯑꯣꯏꯅ ꯂꯩꯔꯤꯕ ꯅ꯭ꯌꯨꯀ꯭ꯂꯤꯌꯔ ꯗꯤꯇꯔꯦꯟꯁꯀꯤ ꯑꯣꯏꯅ ꯂꯩꯔꯤꯕ ꯁꯤꯁꯇꯦꯝ ꯑꯁꯤ ꯀꯌꯥꯃꯨꯛ ꯌꯥꯝꯅ ꯊꯥꯖꯕ ꯌꯥꯕ ꯐꯤꯕꯝ ꯑꯃꯗ ꯂꯩꯔꯤ, ꯀꯔꯤꯒꯨꯝꯕ ꯇꯁꯦꯡ ꯇꯁꯦꯡꯕ ꯂꯥꯟꯐꯝ ꯑꯗꯨ ꯂꯥꯛꯄ ꯃꯇꯝꯗ ꯀꯌꯥꯝ ꯊꯨꯅ ꯁꯤꯖꯤꯟꯅꯕ ꯌꯥꯒꯗꯧꯔꯤꯕꯒꯦ ꯍꯥꯏꯕꯒꯤ ꯑꯣꯏꯕ ꯆꯥꯡꯌꯦꯡꯁꯤꯡ ꯑꯁꯤ ꯇꯧꯗꯨꯅ ꯄꯥꯡꯊꯣꯛꯈꯤꯕ ꯇꯦꯁ ꯑꯃꯈꯛꯅꯤ꯫ ꯍꯥꯏꯔꯤꯕ ꯇꯦꯁ ꯑꯁꯤꯒꯤ ꯃꯔꯨꯑꯣꯏꯕ ꯄꯥꯟꯗꯝ ꯑꯁꯤ ꯍꯧꯖꯤꯛ ꯔꯁꯤꯌꯥ ꯍꯥꯏꯔꯤꯕ ꯀꯟꯇ꯭ꯔꯤ ꯑꯁꯤꯒꯤ ꯃꯥꯏꯀꯩꯗꯒꯤ ꯂꯦꯞꯄ ꯂꯩꯇꯅ ꯃꯈꯣꯏꯒꯤ ꯑꯣꯏꯅ ꯅ꯭ꯌꯨꯀ꯭ꯂꯤꯌꯔ ꯋꯦꯄꯟ ꯄꯨꯕ ꯉꯝꯕ ꯑꯦꯗꯚꯥꯟꯁ ꯑꯣꯏꯔꯕ ꯈꯨꯠꯂꯥꯏ ꯀꯌꯥ ꯑꯃ ꯄꯨꯊꯣꯔꯛꯇꯨꯅ USꯇ ꯃꯈꯜ ꯃꯈꯥ ꯀꯌꯥꯒꯤ ꯑꯣꯏꯕ ꯄ꯭ꯔꯦꯁꯔꯁꯤꯡ ꯇꯧꯔꯛꯂꯤꯕ ꯑꯁꯤꯕꯨ ꯀꯥꯎꯟꯇꯔ ꯇꯧꯅꯕꯒꯤꯗꯃꯛꯇ USA ꯍꯥꯏꯔꯤꯕ ꯀꯟꯇ꯭ꯔꯤ ꯑꯁꯤꯁꯨ ꯔꯁꯤꯌꯥꯕꯨ ꯊꯦꯡꯅꯕ ꯉꯝꯕ USAꯒꯤ ꯑꯣꯏꯕ ꯃꯇꯤꯛ ꯆꯥꯕ ꯅ꯭ꯌꯨꯀ꯭ꯂꯤꯌꯔ ꯋꯦꯄꯟꯁꯤꯡ ꯀꯦꯔꯤ ꯇꯧꯕ ꯉꯝꯕ ꯈꯨꯠꯂꯥꯏꯁꯤꯡ ꯂꯩꯔꯤ ꯍꯥꯏꯕꯗꯨ ꯎꯠꯂꯤꯕꯅꯤ꯫ USAꯒꯤ ꯃꯤꯅꯤꯠꯃꯦꯟ 3 ꯍꯥꯏꯔꯤꯕ ꯏꯟꯇꯔꯀꯣꯟꯇꯤꯅꯦꯟꯇꯜ ꯕꯦꯂꯤꯁꯇꯤꯛ ꯃꯤꯁꯥꯏꯜ ꯑꯁꯤꯅ ꯇꯝꯊꯤꯔꯤꯕꯒꯤ ꯑꯣꯏꯕ ꯃꯔꯝꯁꯤꯡꯗ ꯏꯍꯥꯟ ꯍꯥꯟꯕꯗ ꯍꯥꯏꯔꯤꯕ ꯃꯤꯁꯥꯏꯜ ꯑꯁꯤ ꯑꯗꯨꯛꯀꯤ ꯃꯇꯤꯛ ꯌꯥꯝꯅ ꯁꯥꯟꯅ ꯃꯥꯂꯦꯝ ꯑꯁꯤꯒꯤ ꯃꯐꯝ ꯀꯌꯥꯗ ꯑꯃꯗ ꯌꯧꯕ ꯉꯝꯕꯒꯤ ꯑꯣꯏꯕ ꯔꯦꯟꯖ ꯂꯩꯕ ꯏꯟꯇꯔꯀꯣꯟꯇꯤꯅꯦꯟꯇꯜ ꯕꯦꯂꯤꯁꯇꯤꯛ ꯃꯤꯁꯥꯏꯜ ꯑꯃ ꯑꯣꯏꯕꯁꯤꯅꯤ꯫ ꯃꯊꯪꯗꯅ ꯃꯤꯅꯤꯠꯃꯦꯟ 3 ꯍꯥꯏꯔꯤꯕ ꯃꯤꯁꯥꯏꯜ ꯑꯁꯤ ꯅ꯭ꯌꯨꯀ꯭ꯂꯤꯌꯔ ꯄꯦꯂꯣꯗ, ꯅ꯭ꯌꯨꯀ꯭ꯂꯤꯌꯔ ꯋꯦꯄꯟꯁꯤꯡ ꯄꯨꯕ ꯉꯝꯕꯗ ꯅꯠꯇꯅ ꯍꯥꯏꯔꯤꯕ ꯈꯨꯠꯂꯥꯏ ꯑꯁꯤ USAꯒꯤ ꯑꯣꯏꯅ ꯂꯩꯔꯤꯕ ꯅ꯭ꯌꯨꯀ꯭ꯂꯤꯌꯔ ꯇ꯭ꯔꯥꯏꯗ ꯁꯤꯁꯇꯦꯝ ꯑꯍꯨꯝꯃꯛꯇ ꯁꯤꯖꯤꯟꯅꯕ ꯌꯥꯕ, ꯂꯩꯃꯥꯏꯗꯒꯤ ꯂꯣꯟꯆ ꯇꯧꯔꯒꯁꯨ ꯌꯥꯕ, ꯌꯥꯝꯅ ꯇꯝꯊꯤꯕ ꯁꯕꯃꯦꯔꯤꯟꯗꯒꯤ ꯀꯥꯞꯄꯒꯁꯨ ꯌꯥꯕ, ꯏꯚꯟ ꯑꯦꯌꯔ ꯐꯣꯔꯁꯀꯤ ꯑꯣꯏꯅ ꯕꯣꯝꯕꯔꯁꯤꯡ ꯁꯤꯖꯤꯟꯅꯗꯨꯅ ꯀꯥꯞꯄ ꯌꯥꯕ ꯈꯨꯠꯂꯥꯏ ꯑꯃꯁꯨ ꯑꯣꯏꯕꯅ ꯑꯗꯨꯛꯀꯤ ꯃꯇꯤꯛ ꯍꯦꯟꯅ ꯇꯝꯊꯤꯔꯤꯕꯅꯤ꯫ USAꯒꯤ ꯑꯣꯏꯕ ꯃꯤꯁꯥꯏꯜ ꯆꯥꯡꯌꯦꯡ ꯑꯁꯤꯗ ꯔꯁꯤꯌꯥꯅ ꯇꯧꯕ ꯃꯇꯝꯗ USAꯅ ꯔꯤꯑꯦꯛ ꯇꯧꯕ ꯑꯗꯨꯒ ꯌꯥꯝꯅ ꯃꯥꯟꯅꯕ ꯃꯑꯣꯡ ꯑꯃꯈꯛꯇ ꯔꯁꯤꯌꯟ ꯒꯣꯚꯔꯟꯃꯦꯟꯠꯀꯤ ꯃꯥꯏꯀꯩꯗꯒꯤꯁꯨ ꯃꯈꯣꯏꯒꯤ ꯑꯣꯏꯕ ꯔꯤꯑꯦꯛꯁꯟ ꯑꯃꯈꯛ ꯂꯥꯛꯂꯤ꯫ ꯃꯗꯨꯗꯤ ꯍꯧꯖꯤꯛ US president Donald ꯇ꯭ꯔꯝꯞꯀꯤ ꯂꯨꯆꯤꯡ ꯃꯈꯥꯗ USA ꯍꯥꯏꯔꯤꯕ ꯀꯟꯇ꯭ꯔꯤ ꯑꯁꯤꯒꯤ ꯃꯥꯏꯀꯩꯗꯒꯤ ꯑꯗꯨꯛꯀꯤ ꯃꯇꯤꯛ ꯌꯥꯝꯅ ꯂꯣꯡ ꯔꯦꯟꯖ ꯑꯣꯏꯕ ꯅ꯭ꯌꯨꯀ꯭ꯂꯤꯌꯔ ꯀꯦꯄꯦꯕꯜ ꯃꯤꯁꯥꯏꯜꯁꯤꯡ ꯑꯁꯤ ꯆꯥꯡꯌꯦꯡ ꯇꯧꯔꯛꯂꯤꯕ ꯑꯁꯤ ꯃꯥꯂꯦꯝ ꯑꯁꯤꯒꯤ ꯑꯣꯏꯅ ꯂꯩꯔꯤꯕ ꯏꯪ ꯆꯤꯛꯄ ꯑꯁꯤꯕꯨ ꯊꯨꯒꯥꯏꯅꯕꯒꯤ ꯌꯥꯝꯅ ꯆꯥꯎꯕ ꯃꯔꯝ ꯑꯃꯈꯛꯅꯤ꯫ ꯑꯗꯨꯒ USAꯒꯤ ꯃꯥꯏꯀꯩꯗꯒꯤ ꯅ꯭ꯌꯨꯀ꯭ꯂꯤꯌꯔ ꯋꯦꯄꯟ ꯍꯦꯛ ꯆꯥꯡꯌꯦꯡ ꯇꯧꯕ ꯍꯧꯔꯛꯄꯒ ꯔꯁꯤꯌꯥꯒꯤ ꯃꯥꯏꯀꯩꯗꯒꯤꯁꯨ ꯃꯗꯨꯒꯤ ꯀꯥꯎꯟꯇꯔ ꯑꯣꯏꯅ ꯃꯈꯣꯏꯒꯤ ꯑꯣꯏꯅꯁꯨ ꯅ꯭ꯌꯨꯀ꯭ꯂꯤꯌꯔ ꯋꯦꯄꯟꯁꯤꯡ ꯆꯥꯡꯌꯦꯡ ꯇꯧꯒꯅꯤ ꯍꯥꯏꯕ ꯋꯥꯐꯝ ꯑꯁꯤꯅꯤ꯫